ꯏꯄꯤꯁꯣꯗ ꯑꯁꯤꯗ ꯋꯥꯔꯜꯗꯋꯥꯏꯗꯀꯤ ꯑꯣꯏꯕ ꯏꯝꯄꯣꯔꯇꯦꯟ ꯄꯥꯎ ꯈꯔ ꯁꯤꯌꯔ ꯇꯧꯖꯔꯤ꯫ ꯌꯨꯀ꯭ꯔꯦꯟꯅ ꯀ꯭ꯂꯦꯝ ꯇꯧꯔꯤ ꯔꯁꯤꯌꯥꯅ ꯅꯣꯔꯠ ꯀꯣꯔꯤꯌꯥꯒꯤ ꯈꯨꯠꯂꯥꯏꯁꯤꯡ ꯃꯈꯣꯏꯗ ꯌꯨꯁ ꯇꯧꯔꯦ꯫ ꯐꯤꯅꯥꯟꯁꯤꯌꯦꯜ ꯇꯥꯏꯝꯒꯤ ꯃꯇꯨꯡ ꯏꯟꯅ ꯌꯨꯀ꯭ꯔꯦꯟꯒꯤ ꯗꯤꯐꯦꯟꯁ ꯃꯤꯅꯤꯁꯇ꯭ꯔꯤꯅ ꯍꯥꯏ, ꯃꯈꯣꯏꯅ ꯔꯁꯤꯌꯥꯒꯤ ꯁꯤꯐꯥꯏꯁꯤꯡꯅ ꯁꯤꯖꯤꯟꯅꯕ ꯈꯨꯠꯁꯨ ꯈꯨꯠꯂꯥꯏ ꯈꯔ ꯀꯦꯞꯆꯔ ꯇꯧꯕ ꯉꯝꯈ꯭ꯔꯦ꯫ ꯃꯗꯨꯗꯒꯤ ꯈꯪꯕ ꯉꯝꯂꯦ ꯈꯨꯠꯂꯥꯏꯁꯤꯡ ꯑꯗꯨꯗ ꯅꯣꯔꯠ ꯀꯣꯔꯤꯌꯥꯒꯤ ꯌꯥꯎꯔꯤ ꯑꯃꯁꯨꯡ ꯃꯗꯨꯁꯤꯡ ꯑꯗꯣ ꯃꯈꯣꯏꯅ ꯃꯔꯨꯑꯣꯏꯅ ꯕꯈꯃꯨꯠꯇ ꯁꯤꯖꯤꯟꯅꯈ꯭ꯔꯦ꯫ ꯑꯃꯦꯔꯤꯀꯥꯅ ꯍꯥꯟꯅꯗꯒꯤ ꯍꯥꯏꯗꯨꯅ ꯂꯥꯛꯈꯤ, ꯅꯣꯔꯠ ꯀꯣꯔꯤꯌꯥ ꯑꯃꯗꯤ ꯔꯁꯤꯌꯥ ꯃꯅꯨꯡꯗ ꯌꯥꯅꯔꯒ ꯁꯃꯨꯗ꯭ꯔꯒꯤ ꯂꯝꯕꯤꯗ ꯇꯧꯔꯒ ꯂꯣꯠꯅ ꯔꯁꯤꯌꯥꯗ ꯈꯨꯠꯂꯥꯏ ꯌꯧꯁꯤꯜꯍꯜꯂꯛꯈꯤ꯫ ꯅꯣꯔꯠ ꯀꯣꯔꯤꯌꯥꯒꯤ ꯈꯨꯠꯂꯥꯏ ꯋꯥꯐꯝ ꯑꯁꯦ ꯔꯁꯤꯌꯥꯅꯁꯨ ꯌꯥꯗꯦ ꯑꯃꯁꯨꯡ ꯀꯤꯝ ꯎꯟ ꯖꯨꯡꯅꯁꯨ ꯌꯥꯗꯦ, ꯄꯤꯗꯦ ꯁꯤꯅꯤ꯫ ꯑꯗꯨꯕꯨ ꯅꯣꯔꯠ ꯀꯣꯔꯤꯌꯥꯅ ꯍꯥꯏꯗꯨꯅ ꯂꯥꯛꯂꯤ ꯍꯥꯟꯅꯗꯒꯤ ꯔꯁꯤꯌꯥꯅ ꯌꯨꯀ꯭ꯔꯦꯟꯗ ꯇꯥꯔꯤꯕ ꯂꯥꯟ ꯑꯁꯦ ꯂꯥꯟꯗꯕ ꯊꯕꯛꯅꯤ꯫ ꯑꯃꯔꯣꯝꯗ 27 ꯖꯨꯂꯥꯏꯗ ꯅꯣꯔꯠ ꯀꯣꯔꯤꯌꯥꯗ ꯃꯈꯣꯏꯒꯤ ꯚꯤꯛꯇꯣꯔꯤ ꯄꯦꯔꯦꯗ ꯄꯥꯡꯊꯣꯛꯄ ꯅꯨꯃꯤꯠꯇ ꯔꯁꯤꯌꯥꯒꯤ ꯗꯤꯐꯦꯟꯁ ꯃꯤꯅꯤꯁꯇꯔꯁꯨ ꯆꯠꯂꯒ ꯌꯥꯎꯈꯤ꯫ ꯃꯥꯅ ꯃꯈꯣꯏꯒꯤ ꯕꯦꯂꯤꯁꯇꯤꯛ ꯃꯤꯁꯥꯏꯜ ꯑꯃ ꯑꯃ ꯎꯔꯛꯈꯤ꯫ ꯑꯃꯔꯣꯝꯗ ꯍꯟꯗꯛ ꯑꯃꯨꯛꯁꯨ ꯃꯣꯁꯀꯣꯒꯤ ꯐꯤꯅꯥꯟꯁꯤꯌꯦꯜ ꯍꯕ ꯑꯃꯗ ꯗ꯭ꯔꯣꯟ ꯑꯍꯨꯝꯅ ꯑꯦꯇꯦꯛ ꯆꯠꯊꯈ꯭ꯔꯦ꯫ ꯃꯗꯨꯗ ꯕꯤꯜꯗꯤꯡ ꯑꯗꯣ ꯑꯁꯣꯛ ꯑꯄꯟ ꯅꯪꯈ꯭ꯔꯦ, ꯃꯤ ꯑꯃ ꯁꯣꯛꯈꯤ꯫ ꯔꯁꯤꯌꯥꯅ ꯍꯥꯏꯈꯤ ꯃꯁꯤ ꯌꯨꯀ꯭ꯔꯦꯟꯒꯤ ꯃꯥꯏꯀꯩꯗꯒꯤ ꯇꯦꯔꯣꯔꯤꯁꯀꯤ ꯑꯣꯏꯕ ꯊꯕꯛꯅꯤ꯫ ꯊꯥꯔꯛꯈꯤꯕꯗꯤ ꯗ꯭ꯔꯣꯟ ꯑꯍꯨꯝꯅꯤ ꯑꯃꯗꯤ ꯑꯦꯌꯔ ꯗꯤꯐꯦꯟꯁ ꯁꯤꯁꯇꯦꯝꯅ ꯗꯦꯁꯇ꯭ꯔꯣꯏ ꯇꯧꯈ꯭ꯔꯦ꯫ ꯂꯩꯕꯥꯛ ꯑꯅꯤꯁꯤꯒꯤ ꯂꯥꯟ ꯂꯣꯏꯕ ꯂꯩꯇ꯭ꯔꯤ, ꯑꯃꯅ ꯑꯃꯕꯨ ꯂꯥꯛꯁꯤꯟꯅꯕ ꯁ꯭ꯇ꯭ꯔꯦꯇꯦꯖꯤ ꯁꯤꯖꯤꯟꯅꯗꯨꯅ ꯂꯥꯟ ꯆꯠꯊꯔꯤ꯫ ꯖꯣ ꯕꯥꯏꯗꯟ ꯁꯔꯀꯥꯔꯅ ꯑꯃꯦꯔꯤꯀꯟ ꯑꯥꯔꯃꯤꯒꯤ ꯅꯦꯠꯋꯥꯔꯛ ꯁꯤꯁꯇꯦꯝꯗ ꯆꯥꯏꯅꯥꯒꯤ ꯃꯥꯜꯋꯦꯌꯔ ꯆꯪꯂꯦ ꯍꯥꯏꯅ ꯀꯟꯅ ꯊꯤꯍꯜꯂꯦ꯫ ꯑꯃꯦꯔꯤꯀꯥ ꯁꯔꯀꯥꯔꯒꯤ ꯋꯥꯅꯤ, ꯆꯥꯏꯅꯥꯅ ꯑꯃꯦꯔꯤꯀꯟ ꯐꯣꯔꯁꯀꯤ ꯄꯥꯋꯔ ꯒ꯭ꯔꯤꯗ, ꯀꯝꯃ꯭ꯌꯨꯅꯤꯀꯦꯁꯟ ꯁꯤꯁꯇꯦꯝ ꯑꯃꯗꯤ ꯋꯥꯇꯔ ꯁꯄ꯭ꯂꯥꯏꯒꯤ ꯅꯦꯠꯋꯥꯔꯛꯇ ꯀꯝꯄ꯭ꯌꯨꯇꯔ ꯀꯣꯗ ꯑꯃ ꯐꯤꯗ ꯇꯧꯁꯤꯜꯂꯛꯈ꯭ꯔꯦ ꯑꯃꯁꯨꯡ ꯃꯗꯨꯅ ꯂꯥꯟꯒꯤ ꯃꯇꯝꯗ ꯑꯃꯦꯔꯤꯀꯥꯒꯤ ꯑꯣꯄꯔꯦꯁꯟ ꯃꯥꯏ ꯄꯥꯛꯇꯅꯕ ꯍꯣꯠꯅꯔꯛꯄꯅꯤ꯫ ꯅ꯭ꯌꯨ ꯌꯣꯔꯛ ꯇꯥꯏꯝꯁꯀꯤ ꯔꯤꯄꯣꯔꯠꯀꯤ ꯃꯇꯨꯡ ꯏꯟꯅ, ꯑꯃꯦꯔꯤꯀꯥ ꯁꯔꯀꯥꯔꯅ ꯍꯥꯏꯔꯤꯕ ꯆꯥꯏꯅꯥꯒꯤ ꯁꯦꯀ꯭ꯔꯦꯠ ꯀꯣꯗ ꯑꯃ ꯊꯥꯖꯤꯜꯂꯛꯈ꯭ꯔꯦ ꯍꯥꯏꯔꯤꯕ ꯑꯁꯤ ꯑꯃꯦꯔꯤꯀꯥꯗ ꯅꯠꯇꯅ ꯄ꯭ꯔꯤꯊꯤꯕꯤꯒꯤ ꯑꯦꯅꯤ ꯃꯐꯝꯗ ꯂꯩꯕ ꯑꯃꯦꯔꯤꯀꯟ ꯐꯣꯔꯁꯀꯤ ꯅꯦꯠꯋꯥꯔꯛꯇ ꯑꯣꯏꯔꯝꯕꯁꯨ ꯌꯥꯏ ꯁꯤꯅꯤ꯫ ꯃꯁꯤ ꯑꯃꯦꯔꯤꯀꯥꯒꯤ ꯑꯣꯏꯅ ꯁꯤꯔꯤꯌꯁ ꯇꯥꯏꯝ ꯕꯣꯝ ꯑꯃꯒꯨꯝꯕꯅꯤ ꯍꯥꯏꯗꯨꯅ ꯌꯥꯝꯅ ꯀꯟꯅ ꯑꯦꯂꯥꯔꯠ ꯑꯣꯏꯗꯨꯅ ꯃꯈꯣꯏ ꯊꯤꯕ ꯍꯧꯈ꯭ꯔꯦ꯫ ꯑꯗꯨꯅ ꯑꯃꯦꯔꯤꯀꯥꯒꯤ ꯐꯣꯔꯁ ꯈꯛꯇ ꯅꯠꯇꯅ ꯊꯕꯛ ꯊꯧꯔꯝ ꯀꯌꯥꯗ ꯄ꯭ꯔꯣꯕ꯭ꯂꯦꯝ ꯑꯣꯏꯍꯟꯕ ꯌꯥꯏ ꯍꯥꯏꯅ ꯃꯈꯣꯏ ꯈꯟꯅꯩ꯫ ꯑꯃꯦꯔꯤꯀꯥꯁꯦ ꯍꯧꯖꯤꯛꯃꯛ ꯆꯥꯏꯅꯥꯕꯨ ꯈꯧꯅ ꯂꯩꯔꯤꯕꯅꯤ꯫ ꯍꯟꯗꯛ ꯑꯃꯨꯛ ꯁꯥꯊꯤꯅ ꯃꯈꯣꯏ ꯑꯦꯂꯥꯔꯠ ꯑꯣꯏꯔꯦ꯫ ꯆꯥꯏꯅꯥꯒꯤ ꯀꯝꯄ꯭ꯌꯨꯇꯔ ꯀꯣꯗ ꯑꯃ ꯃꯈꯣꯏꯗ ꯆꯪꯂꯦ ꯍꯥꯏꯕꯒꯤ ꯃꯇꯨꯡ ꯏꯟꯅ ꯋꯥꯏꯠ ꯍꯥꯎꯁꯇꯁꯨ ꯃꯊꯪ ꯃꯊꯪ ꯃꯤꯇꯤꯡ ꯀꯟꯅ ꯆꯠꯊꯔꯤ꯫ ꯑꯃꯔꯣꯝꯗ ꯇꯥꯏꯋꯥꯟꯒꯤꯗꯃꯛꯇ 28,000 ꯀ꯭ꯔꯣꯔꯒꯤ ꯃꯤꯂꯤꯇꯔꯤ ꯄꯦꯀꯦꯖ ꯑꯃ ꯄꯤꯔꯒꯅꯤ ꯍꯥꯏꯈ꯭ꯔꯦ ꯑꯃꯦꯔꯤꯀꯥꯅ꯫ ꯃꯁꯤꯒꯤ ꯄꯦꯀꯦꯖ ꯑꯁꯤꯗ ꯈꯨꯠꯁꯨ ꯈꯨꯠꯂꯥꯏ, ꯃꯤꯂꯤꯇꯔꯤ ꯏꯖꯨꯀꯦꯁꯟ ꯑꯃꯗꯤ ꯇ꯭ꯔꯦꯅꯤꯡ ꯄꯤꯕꯒꯤ ꯋꯥꯐꯝꯁꯨ ꯆꯜꯂꯤ꯫ ꯅꯍꯥꯟ ꯏꯔꯥꯏ ꯅꯨꯃꯤꯠꯇ ꯋꯥꯐꯝ ꯑꯁꯤ ꯍꯥꯏꯗꯣꯛꯈꯤꯕꯅꯤ꯫ ꯑꯃꯦꯔꯤꯀꯥꯒꯤ ꯁꯣꯔꯁꯅꯗꯤ ꯃꯈꯣꯏꯅ ꯇꯥꯏꯋꯥꯟꯗ ꯄꯤꯗꯣꯔꯤꯕꯁꯦ ꯀꯔꯤ ꯀꯔꯤ ꯈꯨꯠꯂꯥꯏꯅꯣ ꯃꯗꯨꯗꯤ ꯍꯥꯏꯗꯣꯛꯇꯦ꯫ ꯕꯠ ꯃꯈꯣꯏꯒꯤ ꯃꯔꯨꯑꯣꯏꯕ ꯃꯤ ꯈꯔꯅ ꯑꯁꯨꯝꯅ ꯃꯣꯠ ꯐꯣꯡꯗꯣꯛꯂꯤ ꯃꯗꯨꯗꯤ ꯃꯗꯨꯗ ꯌꯥꯎꯗꯣꯔꯤꯕꯁꯦ air defence system, pistol, rifle, ꯑꯗꯨꯒ ꯑꯦꯅꯤꯃꯤ ꯌꯦꯡꯁꯤꯟꯅꯕ ꯑꯦꯂꯥꯔꯠ ꯑꯣꯏꯅꯕ ꯏꯀ꯭ꯋꯤꯞꯃꯦꯟ ꯈꯔ ꯌꯥꯎꯒꯅꯤ ꯁꯤꯅꯤ꯫ ꯄꯥꯎ ꯑꯁꯤ ꯐꯪꯕꯒ ꯆꯥꯏꯅꯥ ꯁꯥꯎꯅꯤꯡꯈ꯭ꯔꯦ꯫ ꯑꯃꯦꯔꯤꯀꯥꯗ ꯆꯥꯏꯅꯤꯁ ꯑꯦꯝꯕꯦꯁꯤ ꯂꯩꯔꯤꯕ ꯃꯗꯨꯒꯤ ꯁ꯭ꯄꯣꯛꯁꯄꯥꯔꯁꯟ ꯑꯗꯨꯅ ꯍꯥꯏꯈꯤ, ꯑꯃꯦꯔꯤꯀꯥꯒꯤ ꯑꯁꯤꯒꯨꯝꯕ ꯊꯧꯗꯧ ꯑꯁꯤꯅ ꯇꯥꯏꯋꯥꯟ ꯑꯃꯗꯤ ꯃꯈꯣꯏꯒꯤ ꯃꯔꯛꯇ ꯇꯦꯟꯁꯟ ꯍꯦꯟꯒꯠꯍꯟꯕꯅꯤ꯫ ꯇꯥꯏꯋꯥꯟꯒꯤ ꯃꯥꯏꯀꯩ ꯌꯦꯡꯗꯨꯅ ꯆꯥꯏꯅꯥ ꯂꯩꯔꯤꯕꯅꯤ꯫ ꯇꯥꯏꯋꯥꯟꯕꯨ ꯀꯟꯇ꯭ꯔꯤ ꯑꯃꯅꯤ ꯍꯥꯏꯅ ꯃꯈꯣꯏ ꯂꯧꯗꯦ, ꯃꯈꯣꯏꯒꯤ ꯄꯥꯔꯠ ꯑꯃꯅꯤ ꯍꯥꯏꯅ ꯈꯜꯂꯤ꯫ ꯑꯃꯔꯣꯝꯗ ꯇꯥꯏꯋꯥꯟꯅ ꯆꯥꯏꯅꯥꯕꯨ ꯌꯥꯗꯦ, ꯃꯈꯣꯏ ꯇꯣꯉꯥꯟꯕ ꯂꯩꯕꯥꯛꯅꯤ ꯁꯤꯅꯤ ꯑꯃꯁꯨꯡ ꯑꯃꯦꯔꯤꯀꯥꯅ ꯃꯈꯣꯏꯒꯤ ꯁꯄꯣꯔꯠꯇ ꯂꯦꯞꯄꯤ꯫ ꯕꯪꯒ꯭ꯂꯥꯗꯦꯁꯀꯤ ꯑꯣꯄꯣꯖꯤꯁꯟ ꯄꯥꯔꯇꯤ ꯁꯄꯣꯔꯠ ꯇꯧꯕꯁꯤꯡꯅ ꯍꯧꯖꯤꯛ ꯑꯣꯏꯔꯤꯕ ꯄ꯭ꯔꯥꯏꯝ ꯃꯤꯅꯤꯁꯇꯔ ꯁꯦꯈ ꯍꯁꯤꯅꯥꯒꯤ ꯐꯝ ꯊꯥꯗꯣꯛꯇꯕ ꯌꯥꯔꯣꯏ ꯍꯥꯏꯕꯒꯤ ꯄ꯭ꯔꯣꯇꯦꯁ ꯑꯃ ꯌꯥꯝꯅ ꯀꯟꯅ ꯆꯪꯁꯤꯟꯗꯨꯅ ꯄ꯭ꯔꯣꯇꯦꯁꯇꯔꯁ ꯑꯃꯗꯤ ꯄꯨꯂꯤꯁꯁꯤꯡꯒꯤ ꯃꯔꯛꯇ ꯏꯟꯅ ꯈꯣꯠꯅꯕꯇ ꯅꯠꯇꯅ ꯅꯨꯡ ꯂꯪꯕ, ꯒꯥꯔꯤ ꯃꯩ ꯊꯥꯕ ꯑꯃ ꯑꯃ ꯆꯠꯊꯗꯨꯅ ꯌꯥꯝꯅ ꯃꯑꯣꯡ ꯊꯤꯕ ꯐꯤꯕꯝ ꯑꯃ ꯍꯧꯖꯤꯛꯃꯛ ꯑꯣꯏꯔꯤ꯫ ꯄ꯭ꯔꯣꯇꯦꯁꯇꯔꯁꯤꯡꯒꯤ ꯗꯤꯃꯥꯟꯗꯤ ꯂꯥꯛꯀꯗꯕ ꯕꯪꯒ꯭ꯂꯥꯗꯦꯁꯀꯤ ꯏꯂꯦꯛꯁꯟ ꯌꯧꯗ꯭ꯔꯤꯉꯩ ꯃꯃꯥꯡꯁꯤꯗ ꯈꯔꯃꯛꯇ ꯐꯝ ꯊꯥꯗꯣꯛꯄꯤꯔꯣ ꯄ꯭ꯔꯥꯏꯝ ꯃꯤꯅꯤꯁꯇꯔ ꯑꯁꯤꯅꯤ꯫ ꯏꯂꯦꯛꯁꯟ ꯑꯗꯨ ꯕꯪꯒ꯭ꯂꯥꯗꯦꯁꯀꯤ ꯄꯥꯔꯇꯤꯁꯤꯡꯕꯨ ꯀꯦꯌꯔ ꯇꯧꯕ ꯒꯣꯚ ꯑꯃꯅ ꯄꯥꯡꯊꯣꯛꯁꯅꯨ ꯍꯥꯏꯔꯤ꯫ ꯁꯦꯈ ꯍꯁꯤꯅꯥꯕꯨ ꯌꯥꯗꯕ ꯃꯤꯒꯤ ꯃꯁꯤꯡꯁꯨ ꯌꯥꯝꯃꯤ ꯕꯪꯒ꯭ꯂꯥꯗꯦꯁꯇ꯫ ꯑꯃꯔꯣꯝꯗ ꯃꯥꯒꯤ ꯔꯥꯏꯕꯦꯜ ꯄꯥꯔꯇꯤ ꯑꯣꯏꯔꯤꯕ ꯃꯗꯨꯒꯤ ꯃꯤꯡꯅ ꯕꯪꯒ꯭ꯂꯥꯗꯦꯁ ꯅꯦꯁꯅꯦꯂꯤꯁ ꯄꯥꯔꯇꯤ ꯀꯧꯏ꯫ ꯈꯥꯂꯦꯗꯥ ꯖꯤꯌꯥ ꯈꯣꯏꯒꯤ ꯄꯥꯔꯇꯤꯅꯤ꯫ ꯑꯗꯨꯕꯨ ꯐꯝꯐꯝꯗ ꯉꯥꯗꯨꯅ ꯐꯝꯈ꯭ꯔꯕ ꯁꯦꯈ ꯍꯁꯤꯅꯥꯅ ꯃꯈꯣꯏꯒꯤ ꯋꯥ ꯇꯥꯕꯤꯗꯣꯔꯤꯕ꯭ꯔꯥ? ꯍꯧꯖꯤꯛ ꯀꯟꯅ ꯂꯥꯎꯅꯔꯤ, ꯈꯠꯅꯔꯤ꯫ ꯄꯣꯂꯦꯟꯒꯤ ꯄ꯭ꯔꯥꯏꯝ ꯃꯤꯅꯤꯁꯇꯔ ꯍꯧꯖꯤꯛꯃꯛ ꯌꯥꯝꯅ ꯑꯦꯂꯥꯔꯠ ꯑꯣꯏꯔꯤ꯫ ꯀꯔꯤꯒꯤꯅꯣ ꯍꯥꯏꯕꯗ ꯌꯨꯀ꯭ꯔꯦꯟꯗ ꯂꯥꯟ ꯀꯟꯅ ꯄꯥꯡꯊꯣꯛꯂꯝꯕ ꯃꯦꯔꯁꯤꯅꯔꯤ ꯒ꯭ꯔꯨꯞꯀꯤ ꯁꯤꯐꯥꯏꯁꯤꯡ ꯕꯦꯂꯥꯔꯨꯁꯇ ꯆꯪꯈ꯭ꯔꯦ ꯑꯃꯁꯨꯡ ꯄꯣꯂꯦꯟꯒꯤ ꯕꯣꯔꯗꯔꯗꯅꯤ ꯃꯈꯣꯏꯅ ꯑꯦꯗꯚꯥꯟꯁ ꯑꯣꯏꯁꯤꯟꯈꯤꯕꯁꯦ꯫ ꯄꯣꯂꯤꯁ ꯄ꯭ꯔꯥꯏꯝ ꯃꯤꯅꯤꯁꯇꯔ ꯑꯁꯤꯅ ꯍꯥꯏ, "ꯑꯩꯈꯣꯏ ꯑꯦꯂꯥꯔꯠ ꯑꯣꯏꯗ ꯌꯥꯗꯦ, ꯃꯤꯠ ꯅꯥ ꯁꯤꯡꯗꯕ ꯌꯥꯗꯦ꯫ ꯄꯣꯂꯦꯟ ꯑꯃꯗꯤ ꯕꯦꯂꯥꯔꯨꯁ ꯕꯣꯔꯗꯔꯅꯤ꯫ ꯕꯦꯂꯥꯔꯨꯁꯅ ꯔꯁꯤꯌꯥꯒ ꯑꯦꯂꯥꯏꯟ, ꯑꯗꯨꯒ ꯄꯣꯂꯦꯟꯅ ꯌꯨꯔꯣꯄꯤꯌꯟ ꯌꯨꯅꯤꯌꯟ ꯑꯃꯗꯤ ꯅꯥꯇꯣꯒꯤ ꯃꯦꯝꯕꯔꯅꯤ꯫ ꯔꯁꯤꯌꯥꯒ ꯌꯥꯅ ꯄꯣꯠ ꯅꯠꯇꯦ ꯄꯣꯂꯦꯟ ꯑꯁꯦ꯫ ꯊꯥ ꯑꯁꯤꯒꯤ ꯑꯍꯧꯕ ꯑꯗꯨꯋꯥꯏꯗ ꯄꯣꯂꯦꯟ ꯒꯣꯚꯔꯟꯃꯦꯟꯠꯅ ꯃꯔꯁꯤꯅꯔꯤ ꯁꯤꯐꯥꯏꯅ ꯊꯦꯜꯂꯔꯤꯕ ꯕꯦꯂꯥꯔꯨꯁꯀ ꯇꯥꯏꯅꯕ ꯕꯣꯔꯗꯔꯗ ꯃꯈꯣꯏꯒꯤ ꯁꯤꯐꯥꯏ 1000 ꯊꯣꯝꯖꯤꯟꯗꯨꯅ ꯊꯝꯕ ꯍꯧꯈ꯭ꯔꯕꯅꯤ꯫ So, thanks for watching.